ꯇꯥꯏꯄꯪ ꯃꯤꯑꯣꯏꯕꯒꯤ ꯆꯪꯅ ꯊꯣꯛꯅ ꯂꯝꯕꯤ ꯑꯃꯁꯨꯡ ꯊꯥꯁꯤꯡꯒꯤ ꯃꯤꯡꯒꯧꯔꯣꯜ ꯁꯤꯟꯊꯥ ꯄꯥꯔꯠ 1 ꯑꯍꯥꯟꯕꯃꯛꯇꯗ ꯚꯤꯌꯨꯋꯔꯁ ꯃꯌꯥꯝ ꯈ꯭ꯋꯥꯏ ꯄꯨꯝꯅꯃꯛꯄꯨ ꯑꯩꯅ ꯇꯔꯥꯝꯅ ꯑꯣꯛꯆꯔꯤ꯫ ꯃꯌꯥꯝ ꯄꯨꯝꯅꯃꯛꯅ ꯃꯩꯇꯩ ꯏꯅꯥꯠ, ꯃꯩꯇꯩ ꯐꯨꯔꯨꯞ, ꯃꯩꯇꯩ ꯑꯩꯈꯣꯏꯒꯤ ꯆꯠꯅꯔꯣꯜ, ꯂꯥꯏꯅꯤꯡ ꯂꯥꯏꯁꯣꯜꯕꯨ ꯅꯨꯡꯁꯤꯕꯤꯕ ꯇꯥꯔꯕꯗꯤ ꯑꯩꯒꯤ ꯌꯨꯇ꯭ꯌꯨꯕ ꯆꯦꯅꯦꯜ ꯑꯁꯤ ꯁꯕꯁꯀ꯭ꯔꯥꯏꯕ ꯇꯧꯕꯤꯌꯨ꯫ ꯑꯩꯈꯣꯏ ꯃꯁꯦꯜ ꯑꯃꯅ ꯑꯃꯕꯨ ꯌꯣꯛꯈꯠꯃꯤꯟꯅꯕꯒꯤ ꯍꯩꯅꯕꯤ ꯄꯨꯔꯛꯅꯕ ꯍꯣꯠꯅꯃꯤꯟꯅꯁꯤ ꯃꯌꯥꯝꯁꯨ꯫ ꯉꯁꯤꯗꯤ ꯏꯄꯥ-ꯏꯄꯨ ꯑꯍꯜ ꯂꯃꯟ ꯃꯥꯏꯆꯧ ꯇꯔꯦꯠꯅ ꯊꯝꯕꯤꯔꯝꯕ ꯅꯨꯡꯒꯤ ꯂꯨꯔꯕ ꯄꯥꯔꯤ ꯄꯨꯔꯤꯒꯤ ꯑꯣꯏꯕ ꯇꯥꯏꯄꯪ ꯃꯤꯑꯣꯏꯕ ꯑꯩꯈꯣꯏꯅ ꯇꯥꯏꯄꯪꯄꯥꯜ ꯑꯁꯤꯗ ꯂꯥꯛꯄ, ꯍꯟꯕ, ꯆꯪꯅ ꯊꯣꯛꯅ ꯂꯝꯕꯤ ꯑꯃꯁꯨꯡ ꯊꯥꯁꯤꯡꯒꯤ ꯃꯃꯤꯡ ꯁꯤꯟꯊꯥꯔꯣꯜ ꯍꯧꯅꯁꯥ ꯂꯤꯛꯂꯝꯕꯨ ꯃꯌꯥꯝꯁꯨ ꯈꯔ ꯀꯨꯞꯅ ꯈꯪꯃꯤꯟꯅꯁꯤ꯫ ꯃꯌꯥꯝꯅ ꯑꯩꯒꯤ ꯌꯨꯇ꯭ꯌꯨꯕ ꯆꯦꯅꯦꯜ ꯑꯁꯤ ꯁꯕꯁꯀ꯭ꯔꯥꯏꯕ ꯇꯧꯕꯤꯌꯨ꯫ ꯃꯌꯥꯝꯅ ꯑꯩꯒꯤ ꯚꯤꯗꯤꯑꯣ ꯑꯁꯤ ꯂꯥꯏꯛ ꯑꯃꯁꯨꯡ ꯁꯦꯌꯔ ꯇꯧꯕꯤꯌꯨ꯫ ꯃꯌꯥꯝꯅ ꯑꯩꯕꯨ ꯊꯧꯅꯥ ꯍꯥꯞꯀꯠꯄꯤꯌꯨ꯫ ꯃꯩꯇꯩ ꯏꯅꯥꯠ, ꯂꯤꯛꯂꯝ, ꯁꯤꯜꯂꯝ ꯁꯤꯟꯊꯥ ꯀꯌꯥꯕꯨ ꯌꯣꯛꯈꯠ ꯁꯟꯗꯣꯛꯄꯗ ꯀꯪꯂꯩꯆꯥ ꯃꯌꯥꯝꯁꯨ ꯁꯔꯨꯛ ꯌꯥꯕꯤꯌꯨ꯫ ꯃꯌꯥꯝꯅ ꯀꯔꯤꯒꯨꯝꯕ ꯍꯥꯏꯅꯤꯡꯕ, ꯍꯪꯅꯤꯡꯕ, ꯈꯪꯅꯤꯡꯕ ꯂꯩꯕꯤꯔꯕꯁꯨ ꯀꯃꯦꯟ ꯇꯧꯕꯤꯔꯛꯄ ꯌꯥꯒꯅꯤ꯫ ꯃꯌꯥꯝꯒꯤ ꯀꯃꯦꯟ ꯈꯨꯗꯤꯡꯃꯛꯀꯤ ꯔꯤꯄ꯭ꯂꯥꯏ ꯑꯩꯅ ꯃꯇꯝ ꯆꯥꯅ ꯄꯤꯖꯅꯕ ꯍꯣꯠꯅꯖꯒꯦ꯫ ꯈꯪꯃꯤꯟꯅꯔꯁꯤ ꯇꯥꯏꯄꯪꯒꯤ ꯆꯪꯅ ꯊꯣꯛꯅ ꯂꯝꯕꯤ꯫ ꯑꯇꯤꯡꯀꯣꯛ ꯁꯤꯗꯕ ꯇꯦꯡꯄꯥꯟꯕ ꯃꯄꯨꯅ ꯀꯧꯕ꯭ꯔꯨ ꯁꯤꯃꯔꯤ ꯍꯥꯏꯕꯗꯤ ꯆꯤꯉꯨ ꯃꯍꯥꯛꯀꯤ ꯀꯣꯛ ꯂꯦꯜꯐꯨꯗꯒꯤ ꯊꯣꯛꯂꯛꯄ ꯏꯁꯥꯒꯤ ꯂꯧꯁꯤꯡꯕꯨ ꯃꯔꯤ ꯑꯣꯏꯅ ꯂꯥꯛꯇꯨꯅ ꯃꯉꯥꯜ ꯑꯗꯨꯅ ꯃꯥꯂꯦꯝ ꯑꯁꯤꯕꯨ ꯁꯤꯟꯕ ꯊꯨꯡꯅ ꯉꯥꯜꯍꯜꯂꯒꯦ ꯍꯥꯏꯅ ꯅꯤꯡꯂꯛꯇꯨꯅ ꯁꯅꯥꯒꯤ ꯃꯍꯤ ꯃꯉꯥꯜ ꯑꯗꯨꯅ ꯃꯉꯥꯜ ꯍꯥꯏꯅ ꯂꯨꯅ ꯋꯥꯡꯅ ꯈꯨꯅ ꯃꯝꯅ ꯈꯪꯍꯜꯗꯨꯅ ꯃꯥꯂꯦꯝꯗ ꯐꯥꯎꯔꯛꯂꯦꯗꯣ꯫ ꯈꯣꯌꯨꯝ ꯃꯍꯥꯛꯀꯤ ꯑꯃꯠꯇ ꯑꯣꯏꯕ ꯍꯛꯆꯥꯡ ꯑꯗꯨꯅ ꯑꯅꯤ ꯊꯣꯛꯅ ꯈꯥꯏꯗꯣꯛꯂꯗꯨꯅ ꯅꯨꯃꯤꯠ, ꯊꯥ ꯍꯥꯏꯅ ꯊꯣꯔꯛꯂꯦ꯫ ꯀꯣꯔꯧ ꯅꯨꯃꯤꯠꯅ ꯂꯥꯏꯅꯤꯡꯊꯧ ꯁꯤꯗꯕ ꯃꯍꯥꯛ ꯑꯣꯏꯔꯦ꯫ ꯂꯣꯏꯗꯥꯝ ꯊꯥꯖꯅ ꯃꯥꯂꯦꯝ ꯂꯩꯃꯔꯦꯜ ꯁꯤꯗꯕꯤ ꯑꯣꯏꯔꯦ꯫ ꯈꯣꯌꯨꯝ ꯑꯅꯤꯃꯛꯀꯤ ꯁꯅꯥ ꯍꯛꯆꯥꯡ ꯂꯦꯜꯗꯒꯤ ꯁꯅꯥꯃꯍꯤ ꯄꯥꯈꯪꯕ, ꯁꯖꯤꯛ, ꯊꯥꯕꯥꯟ, ꯊꯥꯋꯥꯟ ꯃꯤꯆꯥꯛ, ꯑꯣꯛꯄꯨꯔꯣꯏ, ꯇꯥꯎꯍꯨꯏꯔꯦꯡ, ꯁꯥꯔꯣꯏ ꯉꯥꯔꯣꯏ, ꯑꯌꯥꯝꯕ ꯈꯩꯕꯤꯛꯄꯨ ꯊꯣꯔꯛꯂꯦ꯫ ꯀꯣꯔꯧ ꯑꯉꯥꯟꯕ ꯅꯨꯃꯤꯠꯄꯨ ꯃꯉꯥꯡ ꯀꯧꯕꯗꯤ ꯑꯔꯪꯕ ꯃꯉꯥꯜ ꯑꯗꯨꯕꯨ ꯏꯉꯥꯡ ꯉꯥꯡꯅ ꯊꯣꯛꯂꯛꯏ ꯍꯥꯏꯕꯒꯤ ꯃꯃꯤꯡꯕꯨ ꯃꯉꯥꯡ ꯀꯧꯏ꯫ ꯀꯣꯔꯧ ꯅꯨꯃꯤꯠꯀꯤ ꯅꯤꯡꯊꯤꯖꯔꯕ ꯐꯖꯕ ꯃꯉꯥꯜꯕꯨ ꯊꯛꯇ ꯋꯥꯡꯅ ꯍꯥꯏꯒꯠꯂꯛꯂꯦ ꯍꯥꯏꯅ ꯂꯨꯋꯥꯡ ꯀꯧꯋꯦ꯫ ꯅꯨꯃꯤꯠꯀꯤ ꯅꯤꯡꯊꯤꯖꯔꯕ ꯃꯉꯥꯜ ꯑꯗꯨꯕꯨ ꯃꯥꯂꯦꯝ ꯂꯩꯗ ꯍꯥꯏꯊꯔꯛꯇꯨꯅ ꯈꯨꯝꯅ ꯃꯝꯃꯤ ꯍꯥꯏꯗꯨꯅ ꯈꯨꯃꯟ ꯀꯧꯏ꯫ ꯑꯁꯨꯝꯅ ꯃꯉꯥꯡ, ꯂꯨꯋꯥꯡ, ꯈꯨꯃꯟ ꯑꯣꯏꯈꯤꯌꯦ꯫ ꯑꯁꯤꯕꯨ ꯇꯦꯡꯄꯥꯟꯕ ꯃꯄꯨꯒꯤ ꯃꯇꯝ ꯑꯍꯨꯝ ꯍꯥꯏꯅ ꯀꯧꯏ꯫ ꯑꯉꯥꯡꯉꯥ ꯃꯍꯤꯗꯒꯤ ꯃꯍꯤꯔꯦꯜꯒꯤ ꯃꯉꯥꯜꯅ ꯃꯀꯣꯏ ꯑꯣꯏꯅ ꯏꯀꯣꯏ ꯀꯣꯏꯁꯤꯟꯗꯨꯅ ꯑꯇꯤꯌꯥꯗ ꯇꯔꯪ ꯇꯔꯪꯅ ꯉꯥꯜꯂꯤꯕ ꯑꯁꯤ ꯃꯥꯂꯦꯝ ꯄꯨꯝꯅꯃꯛ ꯑꯁꯤꯕꯨ ꯑꯩꯇꯅ ꯁꯦꯝꯕꯤꯔꯤ, ꯑꯩꯇꯅ ꯄꯣꯛꯄꯤꯔꯤ꯫ ꯄꯨꯝꯅꯃꯛ ꯂꯩꯔꯤꯕ ꯃꯤ, ꯂꯥꯏ, ꯑꯆꯠ ꯆꯠꯇꯕ, ꯑꯂꯦꯡꯕ ꯂꯦꯡꯗꯕ, ꯁꯥ ꯉꯥ, ꯇꯤꯜ ꯀꯥꯡ ꯂꯩꯔꯤꯕ ꯈꯩꯕꯤꯛꯀꯤ ꯍꯧꯔꯛ ꯁꯥꯠꯂꯛꯐꯝ ꯑꯣꯏꯕ ꯃꯄꯨꯅꯦ ꯍꯥꯏꯅ ꯇꯥꯛꯄꯤꯔꯤ꯫ ꯃꯉꯥꯡ ꯅꯨꯃꯤꯠ ꯄꯨꯡꯀꯣꯏ ꯃꯍꯨꯝꯅꯨꯡ ꯑꯁꯤꯗ ꯇꯦꯡꯄꯥꯟꯕ ꯃꯄꯨ ꯃꯍꯥꯛꯅ ꯃꯇꯝ ꯈꯨꯗꯤꯡꯗ ꯌꯦꯡꯗꯨꯅ ꯂꯩꯔꯤ ꯍꯥꯏꯕꯒꯤ ꯍꯌꯦꯡ ꯀꯧꯋꯦ꯫ ꯍꯌꯦꯡ ꯍꯥꯏꯕꯗꯤ ꯑꯩꯒꯤ ꯏꯁꯥꯕꯨ ꯍꯌꯦꯡ ꯀꯧꯏ꯫ ꯑꯁꯨꯝꯅ ꯃꯍꯥꯛꯅ ꯌꯦꯡꯒꯗꯧꯔꯤꯕ ꯀꯨꯝꯃꯩ ꯑꯗꯨꯕꯨ ꯑꯩꯒꯤ ꯆꯦꯡꯂꯧ ꯁꯛꯇꯝ ꯑꯁꯤꯒꯤ ꯃꯑꯣꯡ ꯃꯇꯧ ꯂꯧꯗꯨꯅ ꯃꯥꯂꯦꯝꯗ ꯄꯨꯊꯣꯛꯇꯨꯅ ꯁꯥꯟꯅꯒꯦ ꯑꯗꯨꯒ ꯑꯩꯕꯨ ꯁꯛ ꯈꯪꯍꯟꯒꯦ ꯍꯥꯏꯅ ꯇꯦꯡꯄꯥꯟꯕ ꯃꯄꯨꯅ ꯅꯨꯃꯤꯠ ꯄꯨꯡꯀꯣꯏ ꯃꯍꯨꯝꯅꯨꯡꯗ ꯍꯨꯡ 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 ꯍꯥꯏꯅ ꯑꯍꯨꯝꯂꯛ ꯍꯟꯅ ꯌꯥꯋꯥ ꯈꯣꯟꯊꯥꯡꯕꯨ ꯉꯪꯂꯗꯨꯅ ꯈꯟꯈꯤꯌꯦ꯫ ꯆꯤꯉꯨ ꯃꯍꯥꯛꯅ ꯈꯜꯂꯛꯂꯕꯗ
malang laija khambi matam ahum machu ahum oiba mai ising nungsit koro malem laisa manga asibu hana leptanadi oiba yaroi khalladuna manga mak asibu hana lepkhre asumna leplababu loirabada tengpanba mapu mahaki tongamba matik mayai mahi sanarelna ngana langna leiriba adudagi marik kharadang lauthokhtuna mai ising nungsit leipak atinga miga thana tarukmak leptuna numit maming matha naina loidam thada tharakle pirakle haibagi tha kawe khoyum sidabana hairai he loidam thaja nahakti malem laisa oiribani nangonda thariba maru chari ase nahakna thasing chahi punsi nungsangna lepiraga atai angai taipang panbabu oiba yananaba lepiraga pithakho asum haina tengpanba mapu mahaki maya thangbu takpirabada tha oibi leimeren sidabina hairai he mapu sidabowo nahak yaudana karamna yauba yagadage haina hangjarabada tengpanba mapuna hairai he tha leimeren nangonda piriba mahirel marik mangal adugi manungda aihak gumba ama yaubane tengpanba mapu sidabana he leimerel aina ningliba taipang kumhai sanage kumhai adubu yenglaga aina penba harau nungaibado nangna natanadi kana amana ngamlaroine he leimerel nahakti taipang panba punamakki pale mama apokpini nangna apokpi mama oibiduna angai taipang panbada leiragadaba punamakpu pokpini asum haina tengpanba mapu mahakna amuk hanna nongdamo haina loidam thada maru chari thabire ngasigidi aigi video asi matang asida loisinjarage asigi makha tatharakpa tangkakti aigi mathangi video da oina thangapcharake asigumba khangbada kanaraba video kaya mathangdasu asummak thangapchaba ngamnaba hotnajage mayamna aigi YouTube channel asi subscribe tobiduna aibu thauna hapkatpiyu mayamna karigumba hainingba hangningba khangningba leibirasu comment tobirakpa yagani mayamgi comment khudingmakki reply aina matam chana pinana ba hotnajage maitai inat maitai lining laisol maitai chanarol ma singkasi nahona na amuk mayam su yokhatpada saruk yabiyu kanglei maitai imana yaifare